ꯑꯍꯥꯟꯕꯃꯛꯇꯗ ꯃꯅꯤꯄꯨꯔꯤ ꯁ꯭ꯇꯣꯔꯤ ꯁꯦꯔꯤꯁꯀꯤ ꯃꯥꯏꯀꯩꯗꯒꯤ ꯂꯦꯝ ꯑꯉꯣꯝꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯆꯦꯅꯦꯜ ꯑꯁꯤꯗ ꯔꯥꯏꯇꯔ ꯁꯤꯜꯍꯩꯕꯤ ꯂꯩꯇꯥꯟꯊꯦꯝꯒꯤ ꯂꯝꯂꯥꯟꯕꯤꯅꯤ ꯑꯩꯗꯤ ꯍꯥꯏꯅ ꯃꯤꯡꯊꯣꯟꯕ ꯋꯥꯔꯤ ꯑꯁꯤꯒꯤ ꯃꯔꯤꯁꯨꯕ ꯁꯔꯨꯛ ꯄꯨꯗꯨꯅ ꯂꯥꯛꯆꯔꯦ꯫ ꯅꯦꯔꯦꯇꯔ ꯑꯩ ꯏꯁꯥꯒꯤ ꯈꯅꯥꯎ ꯅꯨꯡꯉꯥꯏꯇꯕꯅ ꯃꯔꯝ ꯑꯣꯏꯔꯒ ꯈꯣꯟꯖꯦꯜꯗ ꯁꯣꯏꯈꯤꯕ ꯅꯨꯡꯉꯥꯏꯇꯕ ꯌꯥꯎꯔꯁꯨ ꯃꯌꯥꯝꯅ ꯅꯨꯡꯁꯤꯕꯤꯗꯨꯅ ꯉꯥꯛꯄꯤꯒꯅꯤ꯫ ꯂꯣꯏꯅꯅ ꯆꯦꯅꯦꯜ ꯑꯁꯤꯕꯨꯁꯨ ꯃꯌꯥꯝꯅ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯁꯨꯡ ꯁꯤꯌꯔ ꯇꯧꯕꯤꯌꯨ ꯍꯥꯏꯖꯕꯒ ꯂꯣꯏꯅꯅ ꯋꯥꯔꯤ ꯃꯈꯥ ꯈꯨꯗꯣꯜ ꯇꯝꯖꯔꯤ꯫ ꯁꯥꯟꯇꯤꯅ ꯌꯥꯔꯅꯤꯌꯦ ꯅꯨꯡꯁꯤꯊꯣꯏ꯫ ꯅꯨꯡꯁꯤꯊꯣꯏꯅ ꯀꯩꯒꯤ ꯌꯥꯕꯅꯣ ꯏꯆꯦ? ꯊꯛꯈꯤꯁꯤꯀꯣ? ꯌꯥꯔꯣꯏ, ꯑꯉꯥꯡ ꯊꯣꯛꯂꯛꯄ ꯉꯥꯏꯕ ꯑꯣꯏꯅ ꯀꯣ? ꯁꯥꯟꯇꯤꯅ ꯍꯣꯏ ꯍꯣꯏ, ꯆꯤꯅꯤꯗꯤ ꯌꯥꯝ ꯊꯥꯛꯎꯅꯨꯀꯣ? ꯍꯣꯏ ꯏꯅꯝꯃ꯫ ꯑꯗꯣ ꯅꯨꯡꯁꯤꯊꯣꯏ, ꯏꯃꯥꯗꯤ? ꯏꯅꯝꯃ, ꯏꯃꯥꯒꯤ ꯀꯥꯗ ꯂꯩꯔꯝꯒꯅꯤꯌꯦ꯫ ꯍꯣ ꯍꯣꯏ ꯍꯣꯏ, ꯑꯩ ꯑꯝꯇ ꯆꯪꯂꯨꯈꯤꯒꯦꯀꯣ? ꯍꯣꯏ ꯏꯅꯝꯃ꯫ ꯅꯨꯡꯁꯤꯊꯣꯏ ꯆꯥ ꯂꯣꯟꯕ ꯆꯪꯈ꯭ꯔꯦ꯫ ꯁꯥꯟꯇꯤ ꯃꯄꯨꯔꯣꯏꯕꯗ ꯑꯣꯟꯁꯤꯜꯂꯒ ꯍꯪꯖꯔꯛꯏ꯫ ꯃꯣꯏ ꯄꯥꯕꯨꯡ꯫ ꯑꯔꯨꯟ ꯁꯥꯟꯇꯤꯅ ꯈꯤꯇꯪ ꯀꯧꯕꯗ ꯃꯥꯅ ꯍꯥꯏꯅꯤꯡꯉꯤꯕꯗꯨ ꯀꯔꯤꯅꯣ ꯍꯥꯏꯕꯗꯨ ꯈꯪꯏ꯫ ꯑꯗꯨꯅ ꯍꯥꯏꯔꯛꯏ, ꯆꯪꯉꯣ ꯆꯪꯉꯣ, ꯑꯩ ꯁꯤꯗ ꯑꯗꯨꯝ ꯂꯩꯔꯝꯃꯒꯦ꯫ ꯍꯣꯏ ꯃꯣꯏ ꯄꯥꯕꯨꯡ꯫ ꯁꯥꯟꯇꯤꯅ ꯔꯥꯅꯤꯒꯤ ꯀꯥꯗ ꯂꯥꯛꯄꯗ ꯔꯥꯅꯤ ꯍꯤꯞꯂꯒ ꯂꯩꯔꯝꯃꯤ꯫ ꯃꯆꯥꯒꯤ ꯃꯈꯣꯜ ꯇꯥꯕꯗ ꯔꯥꯅꯤꯅ, ꯏꯆꯥ ꯊꯣꯏꯕꯤ꯫ ꯁꯥꯟꯇꯤꯅ, ꯏꯃꯥ, ꯅꯁꯥꯁꯦ ꯏꯁꯣꯛ ꯁꯣꯛꯊꯅ ꯎꯏꯌꯦ, ꯀꯩꯗꯧꯔꯒꯦ? ꯀꯅꯥꯅ ꯀꯩ ꯍꯥꯏꯔꯛꯏꯅꯣ? ꯏꯃꯥ, ꯅꯨꯡꯁꯤꯊꯣꯏꯅꯒ ꯀꯩꯝ ꯌꯦꯡꯁꯤꯟꯕꯤꯗ꯭ꯔꯕꯣ? ꯔꯥꯅꯤ ꯃꯆꯥꯅ ꯋꯥꯖꯅ ꯍꯥꯏꯔꯛꯄꯗꯨ ꯎꯕꯗ, ꯃꯆꯥ ꯊꯣꯏꯕꯤ, ꯏꯃꯥ ꯀꯩꯁꯨ ꯇꯧꯗꯤꯅꯦꯍꯦ꯫ ꯅꯨꯡꯁꯤꯊꯣꯏꯅ ꯏꯃꯥꯕꯨ ꯌꯥꯝ ꯌꯦꯡꯁꯤꯟꯕꯤꯅꯦꯍꯦ꯫ ꯁꯥꯟꯇꯤꯅ, ꯏꯃꯥꯗꯤ ꯑꯩꯈꯣꯏꯗꯒ ꯂꯩꯔꯨꯁꯦꯁꯨ ꯁꯨꯡꯌꯥ ꯌꯥꯗꯦ ꯇꯧꯔꯤꯕ꯫ ꯑꯥꯗ ꯂꯩꯕꯗꯣ ꯂꯩꯀꯥꯏ ꯃꯃꯥꯡꯗ ꯍꯦꯛ ꯐꯖꯗꯦ ꯇꯧꯕꯅꯦ꯫ ꯑꯗꯨꯁꯨ ꯑꯃꯨꯛ ꯆꯨꯝꯃꯤꯅꯦ ꯏꯃꯥ꯫ ꯑꯩ ꯅꯁꯨ ꯅꯨꯄꯤ ꯂꯧ ꯂꯥꯛꯄꯅꯦ꯫ ꯏꯃꯥ, ꯁꯦꯜ ꯈꯔ ꯄꯤꯔꯝꯒꯦ꯫ ꯅꯨꯡꯁꯤꯊꯣꯏꯗ ꯄꯤꯔꯝꯒꯦ꯫ ꯔꯥꯅꯤꯅ, ꯌꯥꯔꯅꯤꯗ ꯃꯆꯥ ꯊꯣꯏꯕꯤ꯫ ꯁꯥꯟꯇꯤꯅ, ꯏꯃꯥ, ꯀꯩꯒꯤꯅꯣ? ꯏꯃꯥ, ꯁꯤꯗꯤ ꯅꯆꯥꯅ ꯏꯃꯥꯕꯨ ꯅꯨꯡꯁꯤꯗꯅ ꯄꯤꯕꯅꯦ꯫ ꯌꯥꯔꯦꯕ ꯃꯆꯥ ꯊꯣꯏꯕꯤ꯫ ꯏꯃꯥ, ꯌꯥꯕꯤꯌꯨ꯫ ꯏꯃꯥꯅ ꯌꯥꯗ꯭ꯔꯕꯗꯤ ꯅꯆꯥ ꯅꯨꯡꯉꯥꯏꯔꯔꯣꯏꯌꯦ꯫ ꯏꯍꯦ, ꯍꯣꯏ ꯍꯣꯏ ꯍꯣꯏ꯫ ꯏꯃꯥ, ꯑꯩ ꯊꯣꯛꯂꯒꯦꯀꯣ? ꯍꯣꯏ ꯍꯣꯏ꯫ ꯁꯥꯟꯇꯤ ꯃꯃꯥꯒꯤ ꯃꯃꯥꯏꯗ ꯅꯨꯡꯁꯤꯅ ꯑꯃꯨꯔꯛꯇꯪ ꯅꯥꯜꯂꯝꯂꯒ ꯃꯥꯒꯤ ꯀꯥꯗ ꯈꯣꯡ ꯊꯥꯡꯗꯣꯔꯛꯂꯒ ꯑꯔꯨꯟꯒꯤ ꯅꯥꯛꯇ ꯂꯥꯛꯑꯝꯃꯤ꯫ ꯃꯥꯅ ꯂꯥꯛꯄꯗ ꯆꯟꯁꯨ ꯆꯠꯅꯕ ꯂꯩꯔꯝꯃꯤ꯫ ꯁꯥꯟꯇꯤꯅ, ꯆꯟ, ꯂꯣꯏꯔꯕꯣ? ꯆꯟꯅ, ꯍꯣꯏ ꯃꯥ, ꯆꯠꯂꯁꯤꯔꯥ? ꯑꯗꯨꯒ ꯁꯥꯟꯇꯤꯅ, ꯉꯥꯏꯈꯣ ꯉꯥꯏꯈꯣ, ꯑꯁꯤ ꯍꯥꯏꯔꯒ ꯅꯨꯡꯁꯤꯊꯣꯏꯗ 1,000 ꯄꯤꯔꯝꯃꯤ꯫ ꯅꯨꯡꯁꯤꯊꯣꯏꯅ, ꯀꯩꯒꯤ ꯁꯦꯜꯅꯣ ꯏꯆꯦ? ꯁꯥꯟꯇꯤꯅ, ꯑꯩꯅ ꯅꯨꯡꯁꯤꯗꯅ ꯄꯤꯕꯅꯦ ꯅꯨꯡꯁꯤꯊꯣꯏ, ꯏꯃꯥꯗꯁꯨ ꯍꯥꯏꯔꯝꯃꯕꯅꯦ꯫ ꯅꯨꯡꯁꯤꯊꯣꯏꯅ, ꯍꯣꯏ ꯏꯆꯦ꯫ ꯆꯟꯅ, ꯃꯥꯆꯧꯕꯤ, ꯑꯩ ꯑꯃꯨꯛ ꯆꯠꯂꯨꯈꯤꯒꯦꯀꯣ? ꯅꯨꯡꯁꯤꯊꯣꯏꯅ, ꯍꯣꯏ ꯍꯣꯏ꯫ ꯏꯂꯤꯖꯥꯅ, ꯕꯥꯏ ꯆꯟ, ꯕꯥꯏ ꯕꯥꯏ꯫ ꯆꯟꯅ, ꯆꯟꯆꯥ, ꯆꯠꯂꯒꯦꯀꯣ? ꯆꯟ ꯍꯣꯏꯁꯨ ꯆꯠꯈ꯭ꯔꯦ꯫ ꯅꯨꯡꯁꯤꯊꯣꯏꯅ, ꯏꯍꯦ, ꯅꯨꯡꯁꯤꯈ꯭ꯔꯦꯗ꯫ ꯏꯅꯝꯃꯁꯦ, ꯑꯩꯈꯣꯏ ꯏꯅꯝꯃꯁꯦ ꯂꯥꯏꯕꯛ ꯌꯥꯝ ꯐꯩꯗ꯫ ꯔꯥꯅꯤꯅ, ꯑꯗꯨꯕꯨꯗꯤ
Mamai Jani Dana. Hoima. Ili Jana. Ima, I call it Jana from Talosha Lukige. She toina. Jan Hui so you milk. Jan, you milk burger. Maggie got them the Jinsinki. Aruna. Hima. Kaidor again, Mamma. The Janupina, so her honors increasable. Santina. Congi is my baboon. Oh, fare. Nangbu imaga kay hainaraba. Santi nungaitana. Imado, ahal oirabanina, machaibu manakta layraga penjaba matamnina kapiba. Santi nungaitana laybadu ubada arunna fagi tawrei. Adudi nangso dum kappa yaksinminare. Adumaina di tawjanuko. Nawa ay sirakandane kapnaba thamu. Amuk pulap kapthokidana ay laytrakandane. Kaptradi ay di saugadabani he. Santina. May babu. Arjuna. Kaidorage mama. Kem nate. Kaino masum ningsing la iba. Kay ningsing la iba. Thaina akoy ni na laysa pakang oiringay matamdo. Nungsibani ko. Nungsibani ko matamdo. Ngasi fauba kaudri boyre nangde. Kaygi kaudoy no moy babu. Asuk sanglaba punsi lambi sida moy babu na kut sabnaraga chani haikibadu kaurabo. Chumine. Aruna Santi gina roomda na son pikna hairei. Dadagi toy. Santi arunda faina yenglaga hairei. Moy babu hanu thangsida ko romance ka torako no. Nangna hanure khalido aidi yamna ha oiribane. Na chale sabi fara kansida ikaidra khangdemi. Koigi ikaidoi ba idea. Moy babung le horona. Ai chale. Santi saurap jatki. Aruna. Masidi thainagi machingdo leiramine. Halamdri ne hojik fauba. Arunsu fresh oiba chatkre. Jan dressing do hongdoke hek tawbaga. Jan gi phone ring lai. Janna as kanana tanjasida. Hairaga call adu lokhatli. Janna. Hello. Kana. Ngan bana. Khangdroba Jan. Janna. Oh, khange. Ngan bana. Kaidoramino. Kem tawdida. Ai kada ngayak to pothagena changlakpane. Oh, aine amyelabo. Yeteda kaigi yetoina dadana. Nganba jannaga dadana kaurakpadudadi thamoida magi chang. Nganba jannaga dadana kaurakpadudadi thamoi magi chenlakle. Nganbana. Jan chak thongaba. Thongdriye dada. Oh, dada hoidi. Akoidi itay mana thongkre. Oh, ado dada. Ay hengdagi exam haudoinebuko. Ado ay larik pakeba. Ado dada dum payo. Hoi. Jan table mamangda mathski textbook ama blank notebook amaga puthoraaga math thonaba tawkhre. Nganbadi diary aduda kai kaino iri. Nganba mathanta. Kaino ina tawrisida. Nganba Jan larik tawribanina muttu thammi. Nganbana.
ꯅꯨꯡꯁꯤꯕꯤꯗꯣ ꯂꯥꯏꯔꯁꯨ ꯅꯨꯡꯁꯤꯕꯤꯅꯦ ꯑꯩꯒꯤꯗꯤ ꯅꯣꯏꯅ ꯈꯟꯅꯤꯡꯕ ꯈꯜꯂꯁꯨ ꯑꯩꯒꯤꯗꯤ ꯊꯋꯥꯏꯗꯒꯤꯁꯨ ꯍꯦꯟꯅ ꯂꯨꯏꯌꯦ ꯅꯍꯥꯛꯅ ꯅꯨꯡꯁꯤꯒꯦꯔꯥ ꯅꯨꯡꯁꯤꯔꯣꯏꯒꯦꯔꯥ ꯑꯩꯗꯤ ꯅꯨꯡꯁꯤ ꯍꯥꯏꯈꯤꯅꯤ ꯅꯨꯡꯁꯤ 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 ꯅꯪꯅ ꯑꯩꯕꯨ ꯌꯥꯔꯦ ꯍꯥꯏꯗ꯭ꯔꯤꯐꯥꯎ ꯍꯥꯏꯖꯈꯤꯅꯤꯌꯦ ꯅꯨꯡꯁꯤ ꯍꯥꯏꯅ ꯅꯐꯝꯗ ꯅꯍꯥꯛꯅ ꯑꯩꯕꯨ ꯅꯨꯡꯁꯤ ꯍꯥꯏꯗ꯭ꯔꯤꯐꯥꯎ ꯅꯨꯡꯁꯤꯕ ꯑꯣꯔ ꯅꯨꯡꯁꯤꯕꯤ ꯅꯍꯥꯛꯅ ꯄꯤꯔꯤꯕꯁꯦ ꯉꯛꯇꯕ ꯉꯝꯗꯦ ꯅꯨꯄꯤ ꯑꯃꯗ ꯀꯣꯏꯖꯔꯝꯗꯕ ꯑꯩꯁꯦ ꯉꯁꯤꯗꯤ ꯅꯍꯥꯛꯀꯤ ꯋꯥꯈꯜꯗ ꯀꯉꯥꯎꯅꯔꯦ ꯃꯍꯥꯛꯄꯨ ꯏꯅꯥꯛꯁꯤꯗꯒꯤ ꯂꯥꯞꯅ ꯊꯝꯅꯤꯡꯗꯤꯌꯦ ꯅꯨꯡꯁꯤꯕꯤ ꯅꯪꯒꯤ ꯂꯥꯏꯋꯥ ꯀꯜꯂꯤꯗꯀꯣ ꯉꯁꯤꯒꯤ ꯇꯥꯏꯕꯪꯁꯤꯗ ꯅꯪꯃꯨꯛ ꯅꯨꯡꯁꯤꯕ ꯑꯅꯤ ꯁꯨꯔꯝꯒꯗ꯭ꯔꯥ ꯍꯪꯖꯔꯤ ꯋꯥꯍꯪ ꯀꯌꯥ ꯀꯌꯥ ꯍꯪꯈꯤꯒꯅꯤ ꯄꯨꯟꯁꯤ ꯆꯨꯞꯄ ꯑꯣꯏꯔꯗꯕꯅꯤ ꯅꯍꯥꯛꯇꯤ ꯗꯗꯥ ꯈꯛꯀꯤ ꯊꯣꯏ ꯃꯇꯝ ꯄꯨꯝꯅꯃꯛꯇ ꯑꯣꯏꯖꯒꯦ ꯗꯗꯥ ꯈꯛꯀꯤ ꯊꯣꯏ ꯂꯦꯞꯄꯤꯌꯣ ꯅꯍꯥꯛꯅ ꯑꯩꯒꯤꯗꯃꯛ ꯍꯤꯡꯂꯤꯕ ꯄꯨꯟꯁꯤꯁꯦ ꯅꯍꯥꯛꯀꯤꯅꯤ ꯅꯍꯥꯛꯄꯨ ꯅꯨꯡꯁꯤꯕꯅ ꯉꯁꯤꯗꯤ ꯑꯩ ꯅꯪꯒꯤ ꯅꯨꯡꯁꯤꯕ ꯈꯣꯟꯖꯦꯜꯗ ꯇꯥꯅꯤꯡꯉꯦ ꯇꯥꯖꯈꯤꯒꯦ ꯄꯨꯟꯁꯤ ꯆꯨꯞꯄ ꯑꯣꯏꯍꯟꯕꯤꯌꯣ ꯑꯩꯕꯨ ꯅꯪ ꯈꯛꯀꯤ ꯗꯗꯥ ꯅꯪꯒꯤ ꯊꯃꯣꯏꯅ ꯗꯗꯥꯕꯨꯗꯤ ꯅꯨꯡꯁꯤꯗ꯭ꯔꯤꯐꯥꯎ ꯗꯗꯥꯅ ꯅꯨꯡꯁꯤ ꯍꯥꯏꯈꯤꯅꯤ ꯉꯥꯟꯕ ꯗꯥꯏꯔꯤ ꯑꯗꯨꯗ ꯏꯔꯤꯉꯩ ꯆꯟꯅ ꯀꯧꯔꯛꯄꯗꯨ ꯇꯥꯍꯧꯗ꯭ꯔꯦ ꯆꯟꯅ ꯍꯜꯂꯣ ꯗꯗꯥ ꯗꯗꯥ ꯉꯥꯟꯕ ꯈꯨꯝꯗꯦ ꯆꯟ ꯑꯃꯨꯛꯀ ꯀꯧꯔꯛꯏ ꯍꯣ ꯗꯗꯥ ꯉꯥꯟꯕ ꯃꯨꯠ ꯁꯠ ꯍꯥꯡꯉꯤ ꯉꯥꯟꯕꯅ ꯂꯥꯏꯔꯤꯛ ꯂꯣꯏꯔꯕꯣ ꯆꯟ ꯗꯗꯥꯗꯤ ꯑꯩꯅ ꯀꯧꯕꯁꯨ ꯇꯥꯗꯦ ꯉꯥꯟꯕꯅ ꯉꯥꯟꯕ ꯗꯥꯏꯔꯤꯗꯨ ꯇꯦꯕꯜ ꯃꯆꯤ ꯑꯃꯗ ꯊꯝꯃꯒ ꯍꯥꯏꯔꯛꯏ ꯆꯟ ꯗꯗꯥꯗꯣ ꯊꯕꯛ ꯑꯃ ꯇꯧꯕ ꯆꯟ ꯉꯛꯅ ꯀꯩ ꯊꯕꯛꯅꯣ ꯗꯗꯥ ꯍꯥꯏꯕ ꯌꯥꯗꯤꯌꯦ ꯀꯩꯒꯤꯅꯣ ꯗꯗꯥ ꯃꯔꯝ ꯂꯩꯌꯦ ꯀꯣꯟꯅ ꯍꯥꯏꯒꯦ ꯃꯇꯥꯡ ꯆꯥꯔꯀꯥꯟꯗ ꯆꯟꯁꯨ ꯍꯣꯏ ꯍꯥꯏꯔꯦ ꯆꯟꯅ ꯗꯗꯥ ꯑꯩ ꯀꯣꯜ ꯊꯝꯃꯒꯦ ꯍꯤꯟꯖꯥꯡ ꯑꯝꯇ ꯊꯣꯡꯂꯨꯈꯤꯒꯦ ꯉꯥꯟꯕꯅ ꯍꯣꯏ ꯍꯣꯏ ꯊꯣꯡꯂꯨꯔꯣ ꯑꯗꯨꯗꯤ ꯍꯣꯔꯦꯟ ꯇꯦꯛꯁ ꯊꯥꯔꯛꯄ ꯀꯥꯎꯅꯤꯀꯣ ꯀꯥꯎꯔꯣꯏꯌꯦ ꯉꯥꯟꯕꯅ ꯍꯣꯏꯁꯦ ꯍꯣꯏꯁꯦ ꯆꯟ ꯀꯣꯜ ꯊꯝꯈ꯭ꯔꯦ ꯁꯥꯟꯇꯤ ꯆꯥꯛꯈꯨꯝꯗ ꯆꯥꯛ ꯊꯣꯡꯗꯨꯅ ꯂꯩꯔꯝꯃꯤ ꯆꯟꯅ ꯏꯃꯥ ꯑꯩ ꯍꯦꯟꯖꯥꯡ ꯊꯣꯡꯕ ꯍꯧꯔꯛꯂꯒꯦ ꯍꯣꯏ ꯍꯣꯏ ꯆꯟꯅ ꯏꯃꯥ ꯆꯟ ꯃꯃꯥꯗ ꯍꯥꯏꯒꯦ ꯈꯜꯂꯤ ꯑꯗꯨꯕꯨ ꯑꯦꯛꯖꯥꯝ ꯃꯅꯨꯡꯅꯤꯅ ꯃꯃꯥꯅ ꯑꯃꯨꯛ ꯀꯔꯤ ꯍꯥꯏꯕ ꯈꯟꯅ ꯍꯥꯏꯗ꯭ꯔꯦ ꯁꯥꯟꯇꯤꯅ ꯀꯩꯗꯧꯔꯒꯦ ꯆꯟ ꯏꯃꯥ ꯀꯧꯔꯒ ꯂꯦꯞꯄꯤꯗꯨꯕꯣ ꯀꯩ ꯍꯥꯏꯅꯤꯡꯒꯦ ꯏꯃꯥꯗ ꯆꯟ ꯋꯥ ꯁꯦꯝꯗꯣꯛꯂꯛꯏ ꯆꯟꯅ ꯏꯃꯥ ꯑꯦꯛꯖꯥꯝꯗꯣ ꯍꯌꯦꯡꯗꯒꯤ ꯍꯧꯔꯅꯤ ꯍꯥꯏꯕ ꯁꯥꯟꯇꯤꯅ ꯐꯔꯦ ꯑꯗꯨꯗꯤ ꯆꯟ ꯂꯥꯏꯔꯤꯛ ꯇꯧꯖꯔꯨꯔꯣ ꯆꯟ ꯅꯣꯛꯐꯦꯠ ꯇꯧꯔꯒ ꯏꯃꯥ ꯍꯌꯦꯡꯒꯤ ꯁꯕꯖꯦꯛ ꯂꯣꯏꯅ ꯇꯧꯔꯨꯔꯦ ꯍꯣꯏ ꯍꯣꯏ ꯃꯃꯥ ꯃꯆꯥ ꯆꯪꯗꯅ ꯆꯥꯛ ꯑꯗꯨꯁꯨ ꯂꯣꯏꯁꯤꯟꯈ꯭ꯔꯦ ꯆꯥꯛ ꯊꯤꯈ꯭ꯔꯦ ꯁꯥꯟꯇꯤꯅ ꯆꯟ ꯅꯪ ꯄꯥꯕꯨꯡꯗꯣ ꯆꯥꯛ ꯆꯥꯅꯕ ꯇꯧꯔꯁꯦ ꯂꯥꯛꯑꯣꯅ ꯀꯧꯔꯨ ꯆꯣꯝꯇ ꯏꯃꯥꯅꯦ ꯆꯥꯛꯁꯦ ꯊꯥꯡꯗꯣꯛꯂꯝꯂꯒꯦ ꯆꯟ ꯑꯔꯨꯟꯕꯨ ꯀꯧꯕ ꯆꯠꯈ꯭ꯔꯦ ꯆꯟꯅ ꯄꯥꯕꯨꯡ ꯆꯥꯛ ꯆꯥꯅꯕ ꯇꯧꯔꯁꯦ ꯑꯔꯨꯟ ꯂꯦꯞꯇꯣꯞꯇꯨꯗ ꯑꯣꯐꯤꯁꯀꯤ ꯇꯧꯔꯝꯕꯗꯨ ꯐꯠ ꯂꯦꯞꯄꯒ ꯆꯟꯗ ꯑꯣꯟꯁꯤꯜꯂꯒ ꯍꯣꯏ ꯍꯣꯏ ꯂꯥꯛꯑꯒꯦ ꯆꯟ ꯆꯟ ꯊꯣꯛꯈ꯭ꯔꯦ ꯑꯔꯨꯟ ꯂꯦꯞꯇꯣꯞꯇꯨ ꯈꯨꯝꯖꯤꯜꯂꯒ ꯗꯥꯏꯅꯤꯡ ꯍꯣꯜꯗꯨꯗ ꯂꯥꯛꯂꯒ ꯃꯈꯣꯏ ꯑꯍꯨꯝꯗꯨ ꯆꯥꯛ ꯆꯥꯕ ꯍꯧꯈ꯭ꯔꯦ ꯆꯟ ꯐꯤ ꯁꯥꯔꯝꯕꯗꯒꯤ ꯐꯣꯟ ꯑꯗꯨ ꯅꯣꯇꯤꯐꯤꯀꯦꯁꯟ ꯂꯥꯛꯄ ꯑꯗꯨꯗ
ꯀꯅꯥꯅꯣ ꯍꯥꯏꯅ ꯌꯦꯡꯉꯤ ꯑꯗꯨꯕꯨ ꯉꯥꯟꯕꯒꯤ ꯑꯣꯏꯔꯝꯕꯗꯨꯗ ꯍꯔꯥꯎꯅ ꯃꯦꯁꯦꯖ ꯇꯥꯏꯞ ꯇꯧꯕ ꯍꯧꯏ ꯃꯦꯁꯦꯖ ꯇꯥꯏꯞ ꯂꯣꯏꯗ꯭ꯔꯤꯉꯩ ꯃꯦꯁꯦꯖ ꯊꯥꯖꯤꯜꯂꯛꯏ ꯉꯥꯟꯕꯅ ꯆꯟꯅ ꯑꯃꯨꯛ ꯍꯜꯂꯤ ꯀꯩ ꯍꯥꯏꯒꯦ ꯗꯗꯥ ꯀꯩꯅꯣꯝ ꯍꯥꯏꯒꯦ ꯍꯥꯏꯌꯣ ꯆꯟ ꯀꯩꯅꯣ ꯃꯤ ꯗꯗꯥ ꯄꯨꯡꯀꯧꯗ ꯀꯧꯔꯤꯗꯨꯕꯣ ꯆꯟ ꯑꯩ ꯅꯪꯕꯨ ꯊꯃꯣꯏ ꯁꯦꯡꯅ ꯅꯨꯡꯁꯤꯌꯦ ꯗꯗꯥ ꯍꯥꯎꯅꯦ ꯊꯣꯏ ꯅꯪꯅꯗꯤ ꯑꯩꯕꯨ ꯅꯨꯡꯁꯤꯗꯕ꯭ꯔꯥ ꯆꯟ ꯈꯣꯡꯐꯝ ꯈꯪꯗ꯭ꯔꯦ ꯑꯁꯨꯝꯅꯒ ꯍꯥꯏꯔꯛꯄꯗꯨꯗ ꯆꯟꯁꯨ ꯅꯨꯡꯁꯤꯔꯤꯕꯅꯤ ꯑꯗꯨꯕꯨ ꯃꯍꯥꯛꯅ ꯂꯥꯏꯔꯕꯤ ꯃꯆꯥ ꯑꯣꯏꯔꯨꯕꯅ ꯅꯨꯡꯁꯤ ꯍꯥꯏꯅ ꯐꯣꯡꯗꯣꯛꯄꯁꯨ ꯉꯝꯖꯗꯦ ꯑꯗꯨꯒꯤ ꯃꯊꯛꯇ ꯅꯨꯄꯤꯒꯤ ꯃꯄꯣꯛꯇ ꯄꯣꯛꯂꯨꯕꯅ ꯐꯣꯡꯕ ꯉꯝꯖꯈꯤꯗꯕ ꯅꯨꯡꯁꯤꯔꯁꯨ ꯆꯤꯟꯕꯥꯟꯁꯤꯅ ꯅꯨꯡꯁꯤ ꯍꯥꯏꯅ ꯐꯣꯡꯕ ꯉꯝꯖꯗꯤꯌꯦ ꯑꯗꯨꯕꯨ ꯅꯣꯡꯃ ꯅꯠꯇ꯭ꯔꯒ ꯅꯣꯡꯃꯗꯤ ꯑꯩꯅ ꯗꯗꯥꯕꯨ ꯀꯌꯥꯝ ꯅꯨꯡꯁꯤꯒꯦ ꯍꯥꯏꯕꯗꯣ ꯈꯪꯕ ꯑꯣꯏꯁꯅꯨ ꯉꯥꯟꯕꯅ ꯈꯨꯝꯂꯔꯣꯏꯗ꯭ꯔꯣ ꯊꯣꯏ ꯗꯗꯥ ꯆꯟ ꯗꯗꯥꯗꯒꯤ ꯍꯦꯟꯈꯤꯗ꯭ꯔꯦ ꯉꯥꯟꯕꯅ ꯊꯣꯏ ꯅꯪ ꯉꯥꯟꯕ ꯇꯥꯏꯞ ꯂꯣꯏꯗ꯭ꯔꯤꯉꯩ ꯆꯟ ꯗꯇꯥ ꯑꯣꯐ ꯂꯩꯈ꯭ꯔꯦ ꯉꯥꯟꯕ ꯅꯨꯡꯁꯤꯕꯤ ꯃꯍꯥꯛꯀꯤ ꯃꯐꯝꯗ ꯐꯣꯡꯖꯕꯒꯤ ꯇꯥꯟꯖꯥ ꯑꯃ ꯄꯤꯕꯤꯕꯗꯨꯗ ꯍꯔꯥꯎꯖꯔꯤꯕꯅꯤ ꯑꯗꯨꯒ ꯆꯟꯅ ꯌꯥꯗꯕꯒꯤ ꯃꯃꯤ ꯎꯕꯁꯤꯗ ꯊꯃꯣꯏꯗ ꯇꯁꯦꯡꯅ ꯀꯥꯏꯔꯕꯅꯤ ꯆꯟ ꯐꯣꯟꯗꯨ ꯊꯝꯃꯒ ꯐꯤ ꯁꯥꯕ ꯍꯧꯈꯤ ꯉꯥꯟꯕꯁꯨ ꯀꯣꯜ ꯇꯧꯁꯤꯜꯂꯛꯏ ꯉꯥꯟꯕꯅ ꯊꯣꯏ ꯆꯟ ꯈꯨꯝꯗꯦ ꯉꯥꯟꯕ ꯑꯃꯨꯛꯀꯁꯨ ꯀꯧꯏ ꯊꯣꯏ ꯊꯣꯏ ꯑꯩ ꯅꯪꯕꯨ ꯃꯈꯥ ꯇꯥꯗꯦ ꯆꯟꯅ ꯈꯪꯉꯦ ꯗꯗꯥꯅ ꯍꯥꯏꯅꯤꯡꯂꯤꯕ ꯋꯥꯐꯝꯗꯣ ꯑꯩꯁꯨ ꯗꯗꯥꯕꯨ ꯌꯥꯝ ꯅꯨꯡꯁꯤꯌꯦ ꯉꯥꯟꯕ ꯍꯔꯥꯎꯃꯟꯗꯅ ꯆꯟꯕꯨ ꯀꯣꯟꯁꯤꯟꯅꯤꯡꯕ ꯑꯃ ꯐꯥꯎꯔꯛꯂꯤꯕꯅꯤ ꯉꯥꯟꯕꯅ ꯑꯗꯨꯗꯤ ꯊꯣꯏ ꯁꯟꯗꯦ ꯅꯨꯃꯤꯠꯇ ꯎꯅꯁꯤꯀꯣ ꯆꯟꯅ ꯗꯗꯥ ꯑꯦꯛꯖꯥꯝ ꯂꯩꯌꯦ ꯉꯥꯟꯕꯅ ꯄꯦꯜꯂꯦꯍꯦ ꯑꯗꯨꯗꯤ ꯑꯦꯛꯖꯥꯝ ꯂꯣꯏꯕꯒꯤ ꯅꯣꯡꯉꯥꯟꯕꯗꯣ ꯑꯗꯨꯗ ꯌꯥꯔꯦꯀꯣ ꯀꯩꯗꯧꯔꯤꯅꯣ ꯐꯤ ꯁꯥꯔꯝꯕꯅꯦ ꯀꯩ ꯐꯤꯅꯣ ꯊꯣꯏ ꯔꯥꯅꯤ ꯐꯤꯅꯦ ꯍꯩꯕ꯭ꯔꯣ ꯑꯅꯤꯗꯨ ꯇꯨꯃꯤꯟ ꯑꯃꯨꯛ ꯂꯩꯅꯩ ꯉꯥꯟꯕ ꯑꯆꯤꯛꯄ ꯑꯗꯨ ꯊꯨꯒꯥꯏꯔꯒ ꯍꯥꯏꯔꯛꯏ ꯊꯣꯏ ꯗꯗꯥ ꯑꯩꯁꯦ ꯗꯗꯥꯅ ꯂꯥꯏꯔꯕꯤꯅꯦ ꯈꯪꯅ ꯀꯩꯒꯤ ꯅꯨꯡꯁꯤꯕꯤꯔꯤꯅꯣ ꯗꯗꯥ ꯍꯣꯏꯒꯤ ꯏꯃꯥ ꯕꯕꯥꯅ ꯑꯩꯕꯨ ꯃꯃꯧ ꯑꯣꯏꯍꯟꯅꯤꯡꯉꯣꯏ ꯗꯗꯥꯒꯤ ꯌꯥꯏꯐꯅꯕ ꯂꯝꯕꯤꯗ ꯑꯗꯨꯝ ꯆꯠꯄꯤꯌꯣ ꯉꯥꯟꯕ ꯁꯥꯎꯔꯞꯅ ꯊꯣꯏ ꯉꯥꯎꯔꯕꯣ ꯑꯩꯅ ꯅꯪ ꯀꯌꯥꯝꯒꯤ ꯃꯇꯤꯛ ꯅꯨꯡꯁꯤꯒꯦ ꯍꯥꯏꯕꯁꯦ ꯅꯪ ꯈꯪꯗ꯭ꯔ ꯃꯥꯜꯂꯦ ꯅꯨꯡꯁꯤꯕꯁꯦ ꯍꯣꯡꯗꯣꯛ ꯍꯣꯡꯖꯤꯟ ꯌꯥꯕ꯭ꯔꯣ ꯑꯩꯅ ꯑꯍꯥꯟꯕ ꯑꯣꯏꯅ ꯅꯨꯡꯁꯤꯈꯤꯕ ꯃꯤꯁꯛꯇꯨꯗꯤ ꯑꯩꯒꯤ ꯄꯨꯟꯁꯤꯒꯤ ꯈꯣꯡꯂꯩꯅꯤ ꯀꯅꯥꯝꯇꯅ ꯃꯍꯨꯠ ꯁꯤꯟꯕ ꯉꯝꯂꯣꯏ ꯂꯥꯏꯔꯕ ꯈꯨꯗꯤꯡꯃꯛ ꯃꯁꯥꯅ ꯂꯥꯏꯔꯕ ꯑꯣꯏꯖꯒꯦ ꯍꯥꯏꯗꯨꯅ ꯑꯣꯏꯈꯤꯕ ꯑꯝꯇ ꯅꯠꯇꯦ ꯏꯁꯣꯔꯅ ꯁꯤꯟꯈꯤꯕꯅꯤ ꯅꯣꯡꯃ ꯅꯠꯇ꯭ꯔꯒ ꯅꯣꯡꯃꯗꯤ ꯂꯥꯏꯔꯕꯁꯨ ꯏꯅꯥꯛ ꯈꯨꯜꯂꯛꯀꯅꯤ ꯍꯣꯠꯅꯕꯕꯨ ꯀꯜꯂꯗꯤ ꯉꯥꯟꯕꯅ ꯑꯗꯣꯝꯅꯒ ꯊꯧꯅꯥ ꯍꯥꯞꯄꯤꯕꯗꯨꯗꯗꯤ ꯆꯟ ꯊꯧꯅꯥ ꯂꯩꯕꯤ ꯑꯈꯥꯡ ꯀꯟꯕꯤ ꯑꯃꯒꯤ ꯁꯛꯂꯣꯟꯅꯤ ꯂꯥꯛꯏꯕꯁꯦ ꯉꯥꯟꯕꯅ ꯑꯗꯨꯗꯤ ꯅꯪꯁꯨ ꯐꯤꯗꯣ ꯁꯥꯗꯣꯛꯂꯣ ꯑꯗꯨꯒ ꯍꯌꯦꯡ ꯑꯦꯛꯖꯥꯝꯒꯤ ꯔꯤꯚꯤꯖꯟ ꯇꯧꯊꯣꯛꯑꯣꯀꯣ ꯗꯗꯥꯁꯨ ꯂꯥꯏꯔꯤꯛ ꯑꯝꯇ ꯌꯦꯡꯒꯦ ꯍꯣꯏ ꯆꯟ ꯐꯤ ꯃꯈꯥ ꯁꯥꯕ ꯍꯧꯈ꯭ꯔꯦ ꯅꯨꯃꯤꯠꯇꯨ ꯑꯁꯨꯝꯅ ꯍꯧꯈ꯭ꯔꯦ ꯆꯟꯁꯨ ꯑꯦꯛꯖꯥꯝ ꯃꯊꯪ ꯊꯥꯈ꯭ꯔꯦ ꯆꯟ ꯑꯦꯛꯖꯥꯝ ꯂꯣꯏꯕ ꯅꯨꯃꯤꯠꯇꯨ
Chen, exam loiba numittugi nungdangni. Chen, nganba makhoi ani wari sanarami. Nganbana. Exam nungaikiba natro. Aise, nangi kanani haina khanbage thoi. Khangde. Khangdaba yarui. He. Kaino ebo. Chen, makha tara ami. Dada, aina khangde hairaga kam haina khangdoino. Aina khangadi ai lai oledana. Adoishu. Dada. Haune. Haune thoi. Dada, nangi dai thambra. Thammi kaidorage. Sum hangbane, ado kai ige. Khangingbra. Khanginge. Aduburo. Akhoi anigi nungshi wari iye. Chen ikaira. Nganba Chen ikaire khangbadagi wa ama oina haudorai. Thoi, nangse asuyam nungshiri se kaigino. Kai chageba. Kangsoi chaye. Asengba. Yam nungshijabado. Yam funingбado.